ꯑꯍꯥꯟꯕꯗ ꯃꯔꯨꯑꯣꯏꯕ ꯄꯥꯎ꯫ ꯖꯝꯃꯨ ꯑꯦꯟ ꯀꯥꯁꯃꯤꯔꯒꯤ ꯄꯍꯜꯒꯝ ꯇꯦꯔꯔ ꯑꯦꯇꯦꯛꯄꯨ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥ ꯑꯃꯗꯤ ꯐꯣꯔꯃꯔ ꯆꯤꯐ ꯃꯤꯅꯤꯁꯇꯔ ꯅꯣꯡꯊꯣꯝꯕꯝ ꯕꯤꯔꯦꯟꯅ ꯀꯟꯗꯦꯝ ꯇꯧꯔꯛꯂꯤ꯫ 1891ꯗ ꯊꯣꯛꯈꯤꯕ ꯑꯦꯡꯒ꯭ꯂꯣ ꯃꯅꯤꯄꯨꯔ ꯋꯥꯔꯕꯨ ꯅꯤꯡꯁꯤꯡꯕ ꯑꯣꯏꯅ ꯈꯣꯡꯖꯣꯝ ꯗꯦ ꯄꯥꯂꯟ ꯊꯧꯔꯝ ꯂꯩꯕꯥꯛ ꯑꯁꯤꯒꯤ ꯃꯤꯌꯥꯝꯅ ꯁꯔꯨꯛ ꯌꯥꯗꯨꯅ ꯄꯥꯡꯊꯣꯛꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯖꯝꯃꯨ ꯑꯦꯟ ꯀꯥꯁꯃꯤꯔꯒꯤ ꯄꯍꯜꯒꯝ ꯇꯦꯔꯔ ꯑꯦꯇꯦꯛꯇ ꯄꯨꯟꯅ ꯃꯤꯑꯣꯏ 25 ꯍꯥꯠꯈꯤꯕꯒꯤ ꯊꯧꯗꯣꯛꯄꯨ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯀꯟꯗꯦꯝ ꯇꯧꯈ꯭ꯔꯦ꯫ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯃꯍꯥꯛꯀꯤ ꯑꯦꯛꯁꯇ ꯊꯥꯒꯠꯂꯛꯄ ꯄꯣꯁ꯭ꯠ ꯑꯃꯗ ꯂꯩꯈꯤꯗ꯭ꯔꯕꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯕꯒ ꯂꯣꯏꯅꯅ ꯑꯁꯣꯛꯄꯁꯤꯡꯕꯨꯁꯨ ꯑꯊꯨꯕ ꯃꯇꯝꯗ ꯐꯒꯠꯂꯛꯄ ꯑꯣꯏꯔꯁꯅꯨ ꯍꯥꯏꯅ ꯐꯣꯡꯗꯣꯔꯛꯂꯤ꯫ ꯃꯍꯥꯛꯅ ꯍꯥꯏ, ꯏꯟꯗꯤꯌꯥꯗ ꯇꯦꯔꯣꯔꯤꯖꯝ ꯊꯦꯡꯅꯅꯕ ꯈꯣꯡꯐꯝ ꯆꯦꯠꯅ ꯂꯩꯔꯤ ꯑꯃꯗꯤ ꯅꯦꯁꯟ ꯑꯁꯤꯒꯤ ꯃꯥꯌꯣꯛꯇ ꯂꯦꯞꯂꯛꯄꯁꯤꯡꯅ ꯃꯗꯨꯒꯤ ꯆꯞ ꯆꯥꯕ ꯆꯩꯔꯥꯛ ꯐꯪꯒꯅꯤ꯫ MLA ꯒꯣꯕꯤꯟꯗꯥꯁ ꯀꯣꯟꯊꯧꯖꯝꯅꯁꯨ ꯊꯧꯗꯣꯛ ꯑꯗꯨꯒꯤ ꯃꯇꯥꯡꯗ ꯅꯨꯡꯉꯥꯏꯇꯕ ꯐꯣꯡꯗꯣꯛꯄꯒ ꯂꯣꯏꯅꯅ ꯋꯥꯈꯜ ꯌꯥꯎꯗꯕ ꯊꯧꯑꯣꯡꯅꯤ ꯍꯥꯏꯅ ꯐꯣꯡꯗꯣꯔꯛꯂꯤ꯫ ꯃꯅꯤꯄꯨꯔꯕꯨ ꯕ꯭ꯔꯤꯇꯤꯁꯀꯤ ꯃꯈꯨꯠꯇꯒꯤ ꯀꯟꯅꯅꯕꯒꯤꯗꯃꯛ ꯏꯪ ꯀꯨꯝꯖꯥ 1891ꯗ ꯊꯣꯛꯈꯤꯕ ꯈꯣꯡꯖꯣꯝ ꯂꯥꯟꯗ ꯊꯋꯥꯏ ꯊꯥꯈ꯭ꯔꯕ ꯑꯊꯧꯕꯁꯤꯡꯒꯤ ꯃꯐꯝꯗ ꯅꯨꯃꯤꯠ ꯑꯁꯤꯕꯨ ꯅꯤꯡꯁꯤꯡꯗꯨꯅ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯈꯣꯡꯖꯣꯝ ꯂꯥꯟ ꯃꯦꯃꯣꯔꯤꯌꯦꯜꯗ ꯑꯊꯧꯕꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯕ ꯎꯠꯈ꯭ꯔꯦ꯫ ꯒꯚꯔꯅꯔ ꯑꯖꯌ ꯀꯨꯃꯥꯔ ꯚꯜꯂꯥꯅ ꯂꯨꯆꯤꯡꯗꯨꯅ ꯃꯤꯌꯥꯝꯅ ꯁꯔꯨꯛ ꯌꯥꯗꯨꯅ ꯈꯣꯡꯖꯣꯝ ꯇꯨꯔꯦꯜꯗꯁꯨ ꯇꯔꯄꯟ ꯀꯠꯈꯤ꯫ ꯃꯅꯤꯄꯨꯔ ꯔꯥꯏꯐꯜꯒꯤ ꯀꯟꯇꯤꯟꯖꯦꯟꯠ ꯑꯃꯅꯁꯨ ꯁꯦꯂꯨꯠ ꯇꯧꯈꯤ꯫ ꯃꯤꯅꯤꯠ ꯈꯔ ꯇꯨꯃꯤꯟꯅ ꯂꯦꯞꯇꯨꯅ ꯑꯊꯧꯕꯁꯤꯡꯒꯤ ꯃꯐꯝꯗ ꯏꯀꯥꯏ ꯈꯨꯝꯅꯕ ꯎꯠꯈꯤ꯫ ꯈꯣꯡꯖꯣꯝꯒꯤ ꯈꯦꯕ ꯆꯤꯡꯗꯁꯨ MPCCꯒꯤ ꯂꯨꯆꯤꯡꯕꯁꯤꯡ, ꯐꯣꯔꯃꯔ ꯆꯤꯐ ꯃꯤꯅꯤꯁꯇꯔ ꯁ꯭ꯔꯤ ꯑꯣꯀꯝ ꯏꯕꯣꯕꯤꯅ ꯂꯨꯆꯤꯡꯕ Shri K Ranjit Singh, Honourable Deputy CLP Leader Shri Surjakumar Okram, Honourable MLA Shri Th Lokeshwar, MP Angomcha Bimol Akoijam ꯌꯥꯎꯅ ꯈꯣꯡꯖꯣꯝ ꯂꯥꯟꯗ ꯊꯋꯥꯏ ꯊꯥꯈ꯭ꯔꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯈꯤ꯫ ꯆꯍꯤ ꯈꯨꯗꯤꯡꯒꯤ ꯂꯦꯞꯇꯅ ꯑꯦꯄ꯭ꯔꯤꯜꯒꯤ ꯇꯥꯡ 23ꯗ ꯂꯥꯛꯄꯗ All India Students Federation, AISF, ꯃꯅꯤꯄꯨꯔꯅꯁꯨ ꯅꯤꯡꯁꯤꯡ ꯊꯧꯔꯝ ꯄꯥꯡꯊꯣꯛꯇꯨꯅ ꯂꯥꯛꯄꯒꯨꯝ ꯉꯁꯤꯁꯨ ꯄꯥꯂꯟ ꯊꯧꯔꯝ ꯄꯥꯡꯊꯣꯛꯈ꯭ꯔꯦ꯫ AISFꯀꯤ ꯄ꯭ꯔꯁꯤꯗꯦꯟꯠ ꯆꯤꯠꯇꯔꯟꯖꯟ ꯀꯣꯟꯊꯧꯖꯝꯅ ꯊꯥꯗꯣꯔꯛꯄ ꯆꯦꯔꯣꯜ ꯑꯃꯗ ꯑꯊꯧꯕꯁꯤꯡꯒꯤ ꯈꯣꯡꯒꯨꯜ ꯂꯤꯗꯨꯅ ꯍꯟꯕ ꯂꯩꯇꯅ ꯂꯩꯕꯥꯛꯀꯤꯗꯃꯛ ꯑꯃꯁꯨꯡ ꯏꯔꯝꯗꯝꯒꯤꯗꯃꯛ ꯂꯥꯟꯊꯦꯡꯅꯒꯅꯤ꯫ ꯑꯊꯧꯕ ꯑꯊꯧꯕꯤ ꯀꯌꯥꯒꯤ ꯃꯄꯥꯜꯅ ꯉꯁꯤꯒꯤ ꯃꯅꯤꯄꯨꯔ ꯑꯁꯤ ꯑꯣꯏꯔꯛꯂꯤꯕꯅꯤ꯫ ꯃꯔꯝ ꯑꯗꯨꯅ ꯂꯝꯗꯝ ꯑꯁꯤꯗ ꯂꯩꯕꯤꯔꯤꯕ ꯃꯔꯨꯞ ꯃꯄꯥꯡ, ꯏꯆꯦ ꯏꯆꯜ, ꯏꯃꯥ ꯏꯟꯗꯣꯜ ꯈ꯭ꯋꯥꯏ ꯄꯨꯝꯅꯃꯛꯅꯁꯨ ꯑꯊꯧꯕ ꯑꯊꯧꯕꯤꯁꯤꯡꯒꯤ ꯈꯣꯡꯒꯨꯜ ꯂꯤꯃꯤꯟꯅꯗꯨꯅ ꯄꯨꯟꯅ ꯊꯦꯡꯅꯃꯤꯟꯅꯁꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯉꯁꯤ ꯈꯣꯡꯖꯣꯝ ꯅꯨꯃꯤꯠꯀ ꯃꯔꯤ ꯂꯩꯅꯅ ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯊꯧꯃꯤꯁꯤꯡꯅꯁꯨ ꯈꯣꯡꯖꯣꯝꯒꯤ ꯈꯦꯕ ꯆꯤꯡꯗ ꯂꯩꯕ ꯑꯊꯧꯕ ꯄꯥꯎꯅꯥ ꯕ꯭ꯔꯖꯕꯥꯁꯤꯒꯤ ꯈꯨꯕꯝ ꯑꯃꯁꯨꯡ ꯃꯤꯇꯝꯗ ꯍꯩꯀꯠ ꯂꯩꯀꯠ ꯇꯝꯕꯒ ꯂꯣꯏꯅꯅ ꯈꯣꯡꯖꯣꯝ ꯇꯨꯔꯦꯜꯗ ꯆꯦꯡ, ꯊꯣꯏꯗꯤꯡ, ꯍꯩ ꯂꯩ ꯀꯠꯇꯨꯅ ꯇꯔꯄꯟ ꯀꯠꯈ꯭ꯔꯦ꯫ ꯍꯩꯀꯠ ꯂꯩꯀꯠ ꯇꯝꯕ ꯑꯗꯨꯒ ꯃꯔꯤ ꯂꯩꯅꯅ ꯑꯄꯨꯟꯕ ꯈꯣꯔꯤꯔꯣꯜꯒꯤ ꯃꯥꯂꯦꯝꯒꯤ ꯂꯨꯞꯀꯤ ꯄ꯭ꯔꯁꯤꯗꯦꯟꯠ ꯋꯥꯏꯈꯣꯝ ꯑꯃꯨꯆꯧ ꯃꯩꯇꯩꯅ ꯍꯥꯏꯈꯤꯕꯗ, ꯈꯣꯡꯖꯣꯝ ꯂꯥꯟꯅ ꯑꯩꯈꯣꯏꯒꯤ ꯂꯩꯕꯥꯛ ꯑꯁꯤꯗ ꯀꯔꯤ ꯄꯥꯎꯖꯦꯜ ꯄꯤꯔꯤ ꯍꯥꯏꯕꯗꯨ ꯉꯁꯤꯒꯤ ꯃꯤꯔꯣꯜꯗ ꯃꯌꯦꯛ ꯁꯦꯡꯅ ꯈꯪꯍꯜꯂꯤ꯫ ꯍꯥꯟꯅ ꯅꯤꯡꯊꯧ ꯄꯥꯟꯕ ꯂꯩꯕꯥꯛ ꯑꯃ ꯑꯣꯏꯅ ꯂꯩꯖꯔꯝꯕ ꯂꯩꯕꯥꯛ ꯑꯁꯤꯗ ꯑꯦꯡꯒ꯭ꯂꯣ ꯃꯅꯤꯄꯨꯔꯤ ꯋꯥꯔꯗ ꯁꯣꯛꯅꯈꯤꯕ ꯈꯣꯡꯖꯣꯝ ꯂꯥꯟ ꯑꯁꯤꯅ ꯃꯤꯌꯥꯝꯗ ꯀꯔꯤ ꯄꯥꯎꯖꯦꯜ ꯄꯤꯔꯤ ꯍꯥꯏꯕꯁꯤ ꯑꯩꯈꯣꯏ ꯈꯪꯃꯤꯟꯅꯕ ꯑꯃ ꯆꯪꯏ꯫ ꯃꯍꯥꯛꯅ ꯃꯈꯥ ꯇꯥꯔꯗꯨꯅ ꯍꯥꯏꯈꯤꯕꯗ, ꯉꯁꯤ ꯉꯁꯤꯃꯛ ꯏꯔꯝꯗꯝ ꯃꯅꯤꯄꯨꯔ ꯈꯨꯟꯅꯥꯏꯁꯤꯗ ꯀꯨꯀꯤ ꯅꯥꯔꯀꯣ ꯇꯦꯔꯣꯔꯤꯁꯠꯁꯤꯡꯅ ꯍꯧꯔꯛꯂꯤꯕ ꯂꯥꯟ ꯑꯁꯤꯗ ꯃꯩꯇꯩ ꯏꯄꯥ ꯏꯄꯨꯁꯤꯡꯅ ꯊꯝꯕꯤꯔꯝꯕ ꯂꯨ ꯇꯣꯡꯗ ꯌꯥꯎꯔꯤꯕ ꯊꯧꯅꯥ ꯑꯗꯨ ꯑꯩꯈꯣꯏꯅ ꯅꯤꯡꯁꯤꯡꯗꯨꯅ ꯉꯁꯤ ꯉꯁꯤꯃꯛ ꯏꯟꯗꯤꯖꯤꯅꯁ ꯐꯨꯔꯨꯞꯁꯤꯡ ꯑꯃꯠꯇ ꯑꯣꯏꯅ ꯄꯨꯟꯁꯤꯟꯗꯨꯅ ꯉꯥꯛꯂꯧ ꯑꯣꯏꯅ ꯆꯠꯃꯤꯟꯅꯕꯁꯤꯅ ꯍꯟꯗꯛ ꯆꯍꯤꯒꯤ ꯈꯣꯡꯖꯣꯝ ꯗꯦ ꯄꯥꯡꯊꯣꯛꯄꯒꯤ ꯃꯥꯟꯅꯕ ꯃꯤꯠꯌꯦꯡ ꯑꯣꯏꯒꯅꯤ ꯍꯥꯏꯈꯤ꯫ ꯃꯔꯛ ꯃꯔꯛꯇ ꯀꯔꯤꯒꯨꯝꯕ ꯏꯁꯨ ꯑꯃꯗ ꯀꯣꯟꯐ꯭ꯂꯤꯛ ꯂꯥꯛꯄꯒꯤ ꯃꯆꯠ ꯑꯃ ꯂꯩꯕꯁꯤ ꯑꯩꯈꯣꯏ ꯃꯁꯦꯟꯒꯤ ꯃꯔꯛꯇ ꯂꯣꯏꯁꯤꯟꯅꯕ ꯍꯣꯠꯅꯕꯒꯤ ꯋꯥꯈꯜꯂꯣꯟꯗꯨ ꯉꯁꯤꯒꯤ ꯅꯨꯃꯤꯠꯁꯤꯅ ꯄꯨꯔꯛꯄ ꯑꯣꯏꯔꯁꯅꯨ ꯍꯥꯏꯅꯁꯨ ꯃꯍꯥꯛꯅ ꯃꯈꯥ ꯇꯥꯈꯤ꯫ ꯏꯪ ꯀꯨꯝꯖꯥ 1891ꯗ ꯊꯣꯛꯈꯤꯕ ꯈꯣꯡꯖꯣꯝ ꯂꯥꯟ ꯅꯤꯡꯁꯤꯡ ꯅꯨꯃꯤꯠꯄꯨ Manipuri National War Remembrance Day ꯍꯥꯏꯅ All Manipur United Clubs Organisation, ꯑꯃꯨꯀꯣ ꯑꯃꯗꯤ ꯊꯥꯡꯃꯩꯕꯟ ꯌꯨꯅꯥꯏꯇꯦꯗ ꯀ꯭ꯂꯕ, TUCꯅ ꯁꯤꯟꯗꯨꯅ ꯊꯥꯡꯃꯩꯕꯟ ꯆꯩꯔꯥꯎ ꯆꯤꯡ ꯃꯥꯔꯇꯔꯁ ꯃꯦꯃꯣꯔꯤꯌꯦꯜꯗ ꯄꯥꯡꯊꯣꯛꯈ꯭ꯔꯦ꯫ ꯊꯧꯔꯝ ꯑꯗꯨꯗ ꯃꯩꯔꯥ ꯄꯥꯏꯕꯤ, ꯁꯥꯇ꯭ꯔꯁꯤꯡ ꯑꯃꯗꯤ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯑꯊꯧꯕ ꯄꯥꯎꯅꯥ ꯕ꯭ꯔꯖꯕꯥꯁꯤꯒꯤ ꯃꯤꯌꯥꯝ ꯃꯤꯇꯝ ꯑꯃꯗꯤ ꯑꯇꯣꯞꯄ ꯑꯊꯧꯕꯁꯤꯡꯒꯤ ꯃꯤꯇꯝꯁꯤꯡꯗ ꯂꯩꯁꯨ ꯀꯠꯇꯨꯅ ꯏꯀꯥꯏ ꯈꯨꯝꯅꯕ ꯎꯠꯈꯤ꯫ MSFꯀꯤ ꯃꯥꯏꯀꯩꯗꯒꯤꯁꯨ ꯅꯨꯃꯤꯠ ꯑꯁꯤꯕꯨ ꯇꯨꯡꯒꯤ ꯃꯤꯔꯣꯜꯅ ꯅꯤꯡꯁꯤꯡꯗꯨꯅ ꯑꯗꯨꯃꯛ ꯂꯩꯍꯧꯅꯕ ꯄꯥꯂꯟ ꯊꯧꯔꯝ ꯑꯗꯨꯃꯛ ꯃꯤꯌꯥꯝ ꯄꯨꯟꯅ ꯄꯥꯡꯊꯣꯛꯃꯤꯟꯅꯁꯤ ꯍꯥꯏꯅ ꯑꯄꯤꯜ ꯇꯧꯔꯛꯂꯤ꯫ ꯃꯣꯏꯔꯥꯡ ꯀꯦꯟꯗ꯭ꯔꯒꯤ MLA ꯊꯣꯉꯥꯝ ꯁꯥꯟꯇꯤ ꯁꯤꯡꯒꯤ ꯃꯤꯠꯌꯦꯡ ꯃꯈꯥꯗ NPP ꯃꯣꯏꯔꯥꯡ ꯕ꯭ꯂꯣꯛꯅ ꯁꯤꯟꯗꯨꯅ NPP office ꯃꯣꯏꯔꯥꯡ ꯐꯤꯂꯦꯝ ꯂꯩꯀꯥꯏꯗ ꯑꯆꯝꯕ ꯊꯧꯔꯝ ꯑꯃꯒ ꯂꯣꯏꯅꯅ ꯑꯊꯧꯕꯁꯤꯡꯒꯤ ꯃꯐꯝꯗ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯈ꯭ꯔꯦ꯫ ꯉꯁꯤꯒꯤ ꯊꯧꯔꯝ ꯑꯗꯨꯗ NPP ꯃꯣꯏꯔꯥꯡ ꯕ꯭ꯂꯣꯛꯀꯤ ꯄ꯭ꯔꯁꯤꯗꯦꯟꯠ, ꯋꯔꯀꯤꯡ ꯄ꯭ꯔꯁꯤꯗꯦꯟꯠ, MKPFꯀꯤ ꯄ꯭ꯔꯁꯤꯗꯦꯟꯠ ꯑꯃꯗꯤ ꯊꯥꯡꯖꯤꯡ ꯊꯧꯒꯜ ꯂꯨꯞꯀꯤ ꯚꯥꯏꯁ ꯄ꯭ꯔꯁꯤꯗꯦꯟꯠꯅꯆꯤꯡꯕ ꯁꯔꯨꯛ ꯌꯥꯈꯤ꯫ ꯑꯊꯧꯕ ꯄꯥꯎꯅꯥ ꯕ꯭ꯔꯖꯕꯥꯁꯤꯒꯤ ꯐꯣꯇꯣꯗ ꯂꯩꯁꯨ ꯀꯠꯄꯒ ꯂꯣꯏꯅꯅ ꯃꯤꯅꯤꯠ 1 ꯇꯨꯃꯤꯟꯅ ꯂꯩꯗꯨꯅ ꯏꯀꯥꯏ ꯈꯨꯝꯅꯕ ꯎꯠꯈꯤꯕꯅ ꯊꯧꯔꯝ ꯑꯗꯨꯒꯤ ꯃꯄꯨꯡ ꯑꯣꯏꯕ ꯊꯧꯔꯝ ꯑꯣꯏꯈꯤ꯫ ꯁꯦꯀ꯭ꯌꯨꯔꯤꯇꯤ ꯐꯣꯔꯁꯁꯤꯡꯅ ꯍꯩꯉꯥꯡ ꯄꯨꯂꯤꯁ ꯁ꯭ꯇꯦꯁꯟꯅ ꯀꯣꯟꯕ ꯃꯣꯡꯖꯝꯗꯒꯤ ꯊꯤꯕ ꯍꯨꯝꯕꯒꯤ ꯊꯕꯛ ꯆꯠꯊꯕꯗ ꯈꯨꯠꯂꯥꯏ ꯀꯌꯥ ꯐꯥꯒꯠꯄ ꯉꯝꯈ꯭ꯔꯦ ꯍꯥꯏꯔꯤ꯫ ꯐꯥꯒꯠꯄ ꯉꯝꯂꯕ ꯈꯨꯠꯂꯥꯏꯁꯤꯡ ꯑꯗꯨꯗꯤ ꯀꯔꯕꯥꯏꯟ ꯑꯃ, SLR rifle ꯑꯃ, ꯃꯦꯒꯥꯖꯤꯟ ꯇꯔꯦꯠ, ꯂꯥꯏꯚ ꯔꯥꯎꯟ 73, ꯑꯦꯝꯇꯤ ꯀꯦꯁꯦꯁ 37, ꯆꯥꯔꯖꯔꯒ ꯂꯣꯏꯅꯅ ꯕꯥꯏꯑꯣꯐꯦꯡ ꯁꯦꯠ ꯑꯅꯤꯅꯤ꯫ ꯁꯦꯀ꯭ꯌꯨꯔꯤꯇꯤ ꯐꯣꯔꯁꯁꯤꯡꯅ ꯇꯣꯉꯥꯟ ꯇꯣꯉꯥꯟꯕ ꯂꯣꯅ ꯊꯤꯡꯈ꯭ꯔꯕ ꯂꯥꯜꯍꯧꯂꯨꯞꯁꯤꯡꯒꯤ ꯀꯥꯗꯔ ꯃꯉꯥ ꯐꯥꯕ ꯉꯝꯈꯤꯕꯒ ꯂꯣꯏꯅꯅ ꯍꯨꯔꯥꯟꯈꯤꯕ ꯑꯃꯗꯤ ꯂꯥꯛꯈꯤꯕ ꯒꯥꯔꯤ 15 ꯐꯥꯒꯠꯄ ꯉꯝꯈ꯭ꯔꯦ꯫ ꯃꯅꯤꯄꯨꯔ ꯄꯨꯂꯤꯁꯀꯤ ꯄꯥꯎ ꯑꯃꯗ ꯁꯦꯀ꯭ꯌꯨꯔꯤꯇꯤ ꯐꯣꯔꯁꯅ ꯂꯣꯅ ꯊꯤꯡꯈ꯭ꯔꯕ ꯂꯥꯜꯍꯧꯂꯨꯞ KCP ꯅꯣꯡꯗ꯭ꯔꯦꯟꯈꯣꯝꯕꯒꯤ ꯅꯨꯄꯤ ꯀꯥꯗꯔ ꯑꯃ ꯐꯥꯔꯦ ꯍꯥꯏꯔꯤ꯫ ꯍꯥꯏꯔꯤꯕ ꯅꯨꯄꯤ ꯑꯗꯨ ꯏꯝꯐꯥꯜ ꯋꯦꯁ ꯗꯤꯁꯇ꯭ꯔꯤꯛꯀꯤ ꯂꯝꯁꯥꯡ ꯄꯨꯂꯤꯁ ꯁ꯭ꯇꯦꯁꯟꯅ ꯀꯣꯟꯕ ꯀꯗꯥꯡꯕꯟ ꯃꯌꯥꯏ ꯂꯩꯀꯥꯏꯗꯒꯤ ꯍꯧꯖꯤꯛꯅ ꯎꯔꯤꯄꯣꯛ ꯔꯤꯝꯁ ꯔꯣꯗꯇ ꯂꯩꯕꯤ ꯇꯣꯡꯕ꯭ꯔꯝ ꯗꯣꯂꯤ ꯗꯦꯕꯤ, ꯆꯍꯤ 20ꯅꯤ꯫ ꯏꯝꯐꯥꯜ ꯏꯁ ꯗꯤꯁꯇ꯭ꯔꯤꯛ ꯂꯝꯂꯥꯏ PSꯅ ꯀꯣꯟꯕ ꯅꯥꯄꯦꯠꯄꯜꯂꯤ ꯊꯣꯡꯈꯣꯡꯒꯤꯁꯨ ꯂꯣꯅ ꯊꯤꯡꯈ꯭ꯔꯕ ꯂꯥꯜꯍꯧꯂꯨꯞ ꯄ꯭ꯔꯤꯄꯥꯛꯀꯤ ꯀꯥꯗꯔ ꯑꯃ ꯐꯥꯔꯦ ꯍꯥꯏꯔꯤ꯫ ꯍꯥꯏꯔꯤꯕ ꯃꯤꯑꯣꯏ ꯑꯗꯨꯗꯤ ꯋꯥꯡꯈꯩꯔꯥꯛꯄꯝ ꯅꯟꯗꯤ ꯁꯤꯡ, ꯆꯍꯤ 42ꯅꯤ꯫ ꯃꯍꯥꯛ ꯂꯧꯁꯥꯡꯈꯣꯡ ꯃꯈꯥ ꯂꯩꯀꯥꯏꯗꯒꯤꯅꯤ ꯍꯥꯏꯔꯤ꯫ ꯑꯃꯔꯣꯝꯗꯁꯨ ꯂꯣꯅ ꯊꯤꯡꯈ꯭ꯔꯕ ꯂꯥꯜꯍꯧꯂꯨꯞ KYKL ꯁꯣꯔꯦꯞꯄꯒꯤ ꯀꯥꯗꯔ ꯑꯃ ꯍꯤꯌꯥꯡꯊꯥꯡ ꯃꯈꯥ ꯂꯩꯀꯥꯏꯗꯒꯤ ꯐꯥꯔꯦ ꯍꯥꯏꯔꯤ꯫ ꯃꯤꯑꯣꯏ ꯑꯗꯨꯗꯤ ꯂꯥꯏꯁ꯭ꯔꯝ ꯅꯣꯡꯗꯝꯕ ꯁꯤꯡ ꯑꯦꯂꯤꯌꯥꯁ ꯂꯟꯂꯩꯕ, ꯆꯍꯤ 25ꯅꯤ꯫ ꯇꯣꯉꯥꯟ ꯇꯣꯉꯥꯟꯕ ꯃꯐꯝ ꯑꯅꯤꯗꯒꯤ ꯂꯣꯅ ꯊꯤꯡꯈ꯭ꯔꯕ ꯂꯥꯜꯍꯧꯂꯨꯞ KCP PWGꯒꯤ ꯀꯥꯗꯔ ꯑꯅꯤ ꯐꯥꯔꯦ ꯍꯥꯏꯔꯤ꯫ ꯀꯥꯗꯔ ꯑꯅꯤ ꯑꯗꯨꯗꯤ ꯋꯥꯡꯖꯤꯡ ꯂꯝꯗꯤꯡ ꯆꯔꯥꯄꯨꯔ ꯊꯧꯅꯥꯎꯖꯝ ꯂꯩꯀꯥꯏꯗꯒꯤ ꯁꯣꯔꯣꯛꯈꯥꯏꯕꯝ ꯃꯥꯂꯦꯝꯉꯥꯟꯕ ꯁꯤꯡ ꯑꯦꯂꯤꯌꯥꯁ ꯑꯣꯔꯤ ꯑꯃꯗꯤ ꯊꯥꯡꯃꯩꯕꯟ ꯄꯣꯂꯦꯝ ꯂꯩꯀꯥꯏ ꯏꯝꯐꯥꯜ ꯋꯦꯁ ꯗꯤꯁꯇ꯭ꯔꯤꯛꯇꯒꯤ ꯂꯣꯡꯖꯝ ꯇꯣꯅꯤ ꯁꯤꯡ, ꯆꯍꯤ 37ꯅꯤ꯫ ꯅꯥꯀꯜ ꯑꯃꯔꯣꯝꯗ ꯃꯅꯤꯄꯨꯔ ꯄꯨꯂꯤꯁꯅ ꯍꯨꯔꯥꯟꯈꯤꯕ ꯑꯃꯗꯤ ꯂꯥꯛꯈꯤꯕꯅꯤ ꯍꯥꯏꯕ ꯒꯥꯔꯤ 15 ꯔꯤꯀꯣꯚꯔ ꯇꯧꯕꯒ ꯂꯣꯏꯅꯅ ꯒꯥꯔꯤ 53ꯗ ꯅꯞꯂꯝꯕ ꯇꯤꯟꯇꯦꯗ ꯒ꯭ꯂꯥꯁꯁꯤꯡ ꯂꯧꯊꯣꯛꯈꯤ ꯍꯥꯏꯔꯤ꯫ ꯃꯁꯛ ꯈꯪꯗꯕ ꯈꯨꯠꯂꯥꯏ ꯄꯥꯏꯕꯁꯤꯡꯅ ꯀꯥꯝꯖꯣꯡ ꯗꯤꯁꯇ꯭ꯔꯤꯛꯀꯤ ꯁꯍꯥꯝꯐꯨꯡ ꯁꯕ ꯗꯤꯕꯤꯖꯟꯒꯤ ꯃꯅꯨꯡ ꯆꯟꯅ ꯂꯩꯕ ꯒꯝꯄꯥꯜ ꯑꯃꯗꯤ ꯍꯌꯥꯡꯗ ꯌꯨꯝ ꯀꯌꯥ ꯃꯩ ꯊꯥꯔꯝꯂꯦ ꯍꯥꯏꯔꯤ꯫ ꯊꯧꯗꯣꯛ ꯑꯗꯨ ꯈꯨꯟꯖꯥꯁꯤꯡꯅ ꯂꯧ ꯁꯨꯕ ꯊꯣꯛꯈ꯭ꯔꯤꯉꯩꯗ ꯊꯣꯛꯈꯤꯕꯅꯤ ꯍꯥꯏꯔꯤ꯫ ꯊꯧꯗꯣꯛ ꯑꯗꯨꯗ ꯌꯨꯝ ꯃꯉꯥ ꯍꯦꯟꯅ ꯃꯩꯅ ꯇꯨꯝꯅ ꯆꯥꯛꯈ꯭ꯔꯦ꯫ ꯗꯤꯁꯇ꯭ꯔꯤꯛ ꯃꯦꯖꯤꯁꯇ꯭ꯔꯦꯠꯅ BNSS section 163ꯒꯤ ꯁꯕ ꯁꯦꯛꯁꯟ 1 ꯄꯥꯝꯗꯕ ꯊꯧꯗꯣꯛꯁꯤꯡ ꯊꯣꯛꯇꯅꯕ ꯑꯃꯗꯤ ꯂꯣ ꯑꯦꯟ ꯑꯣꯔꯗꯔꯗ ꯑꯀꯥꯏꯕ ꯄꯤꯗꯅꯕ ꯃꯁꯥ ꯃꯁꯥꯒꯤ ꯌꯨꯝꯗꯒꯤ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯦ ꯑꯃꯗꯤ ꯑꯊꯤꯡꯕ ꯑꯁꯤ ꯃꯈꯥ ꯇꯥꯅ ꯑꯣꯔꯗꯔ ꯑꯃ ꯊꯣꯛꯇ꯭ꯔꯤ ꯐꯥꯎꯕ ꯆꯠꯅꯈꯤꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯖꯝꯃꯨ ꯑꯦꯟ ꯀꯥꯁꯃꯤꯔꯒꯤ ꯄꯍꯜꯒꯝ ꯇꯦꯔꯔ ꯑꯦꯇꯦꯛꯄꯨ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥ ꯑꯃꯗꯤ ꯐꯣꯔꯃꯔ ꯆꯤꯐ ꯃꯤꯅꯤꯁꯇꯔ ꯅꯣꯡꯊꯣꯝꯕꯝ ꯕꯤꯔꯦꯟꯅ ꯀꯟꯗꯦꯝ ꯇꯧꯔꯛꯂꯤ꯫ 1891ꯗ ꯊꯣꯛꯈꯤꯕ ꯑꯦꯡꯒ꯭ꯂꯣ ꯃꯅꯤꯄꯨꯔꯤ ꯋꯥꯔꯕꯨ ꯅꯤꯡꯁꯤꯡꯕ ꯑꯣꯏꯅ ꯈꯣꯡꯖꯣꯝ ꯗꯦ ꯄꯥꯂꯟ ꯊꯧꯔꯝ ꯂꯩꯕꯥꯛ ꯑꯁꯤꯒꯤ ꯃꯤꯌꯥꯝꯅ ꯁꯔꯨꯛ ꯌꯥꯗꯨꯅ ꯄꯥꯡꯊꯣꯛꯈ꯭ꯔꯦ꯫ ꯅꯣꯔꯠ ꯏꯁ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫ ꯀꯣꯁꯦꯝꯒꯤ ꯀ꯭ꯂꯥꯁ 11 ꯑꯃꯁꯨꯡ 12ꯀꯤ ꯁꯥꯏꯟꯁ ꯑꯃꯗꯤ ꯑꯥꯔꯠꯁ ꯁ꯭ꯇ꯭ꯔꯤꯝꯗ ꯆꯍꯤ ꯈꯨꯗꯤꯡꯒꯤ ꯂꯦꯞꯇꯅ ꯃꯍꯩꯔꯣꯏ ꯈꯨꯗꯤꯡꯃꯛ ꯆꯥꯗ 100ꯗ 100 ꯄꯥꯁ ꯇꯧꯍꯟꯕꯇ ꯅꯠꯇꯅ ꯄꯣꯖꯤꯁꯟ ꯍꯣꯜꯗꯔ ꯄꯨꯊꯣꯛꯄ ꯉꯝꯂꯕ ꯅꯨꯄꯤ ꯃꯆꯥ ꯈꯛꯇꯒꯤ ꯑꯣꯏꯕ ꯗꯦꯚꯂꯞꯃꯦꯟꯠ ꯑꯦꯟ ꯁꯣꯁꯤꯌꯦꯜ ꯕꯣꯔꯗꯤꯡ, ꯅꯥꯎꯔꯦꯝꯊꯣꯡ ꯈꯨꯃꯟꯊꯦꯝ ꯂꯩꯀꯥꯏ, ꯂꯦꯟꯇꯨꯅ ꯁꯕꯖꯦꯛ ꯈꯨꯗꯤꯡꯒꯤ ꯀꯣꯆꯤꯡ ꯇꯧꯕꯒꯤ ꯈꯨꯗꯣꯡꯆꯥꯕ ꯄꯤꯖꯕꯒ ꯂꯣꯏꯅꯅ ꯕꯣꯔꯗꯤꯡꯒꯤ ꯈꯨꯗꯣꯡꯆꯥꯕꯁꯨ ꯄꯤꯖꯔꯤ꯫ ꯂꯣꯏꯅꯅ ꯁꯦꯄꯔꯦꯠ ꯂꯥꯏꯕ꯭ꯔꯦꯔꯤ, ꯆꯦꯝꯕꯔ, ꯅꯤꯠ, ꯖꯤ, ꯀ꯭ꯋꯦꯠ, UGꯒꯤ ꯑꯦꯛꯁꯇ꯭ꯔꯥ ꯀ꯭ꯂꯥꯁꯁꯨ ꯇꯧꯖꯒꯅꯤ꯫ ꯂꯥꯛꯂꯤꯕ ꯑꯦꯄ꯭ꯔꯤꯜꯒꯤ ꯇꯥꯔꯤꯛ 30ꯗꯒꯤ ꯁꯦꯁꯟ ꯍꯧꯔꯒꯅꯤ ꯑꯃꯗꯤ ꯈꯨꯗꯣꯡꯆꯥꯕꯁꯤꯡ ꯑꯁꯤ ꯁꯨꯞꯅꯇꯒꯤ ꯃꯍꯩꯔꯣꯏ ꯅꯨꯄꯤ ꯃꯆꯥ 30 ꯈꯛꯇꯗ ꯄꯤꯖꯒꯅꯤ꯫ ꯃꯔꯝ ꯑꯗꯨꯅ ꯑꯗꯣꯝ ꯑꯗꯣꯝꯒꯤ ꯏꯆꯥꯁꯤꯡ ꯑꯗꯨ ꯃꯄꯨꯡ ꯐꯥꯕ ꯃꯤꯑꯣꯏ ꯑꯃꯃꯝ ꯑꯣꯏꯅꯕꯒꯤꯗꯃꯛ ꯈꯨꯗꯣꯡꯆꯥꯕꯁꯤꯡ ꯑꯁꯤ ꯂꯧꯕꯤꯌꯨ꯫ ꯑꯀꯨꯞꯄ ꯃꯔꯣꯜꯒꯤꯗꯃꯛ 7005347133 ꯅꯠꯇ꯭ꯔꯒ 9774947722ꯗ ꯄꯥꯎ ꯐꯥꯎꯕꯤꯔꯛꯎ꯫ Step into the realm of Assam Downtown University, where we encourage success, experience the pinnacle of academic excellence, and live your best days.